ꯇꯥꯕꯗ ꯌꯥꯝꯅ ꯄꯨꯛꯅꯤꯡ ꯅꯨꯡꯁꯤꯅꯤꯡꯉꯥꯏ ꯑꯃꯗꯤ ꯌꯥꯝꯅ ꯇꯥꯡꯅ ꯊꯣꯛꯄ ꯊꯧꯗꯣꯛꯁꯤꯒꯤ ꯃꯅꯨꯡ ꯆꯟꯅ ꯍꯣꯝ ꯁꯦꯀ꯭ꯔꯦꯇꯔꯤꯒꯤ ꯊꯧꯁꯨ ꯄꯨꯔꯤꯕ IPS ꯑꯣꯐꯤꯁꯥꯔ ꯑꯃꯅ ꯃꯁꯥꯒꯤ ꯂꯣꯏꯅꯕꯤ ꯂꯩꯈꯤꯗꯕꯒꯤ ꯈꯨꯗꯛꯇ ꯃꯁꯥ ꯃꯇꯣꯝꯇ ꯅꯣꯡꯃꯩꯅ ꯀꯥꯞꯁꯤꯟꯖꯗꯨꯅ ꯁꯤꯖꯈ꯭ꯔꯦ ꯍꯥꯏꯔꯤ꯫ ꯑꯁꯥꯝ ꯄꯨꯂꯤꯁꯇ IPS ꯑꯣꯏꯅ ꯊꯧ ꯄꯨꯔꯝꯕ ꯍꯧꯖꯤꯛꯅ ꯑꯁꯥꯝ ꯒꯣꯚꯔꯟꯃꯦꯟꯇ ꯍꯣꯝ ꯁꯦꯀ꯭ꯔꯦꯇꯔꯤ ꯑꯣꯏꯅ ꯊꯧ ꯄꯨꯔꯤꯕ ꯁꯤꯜꯂꯥꯗꯤꯠꯌꯥ ꯆꯦꯇꯤꯌꯥ ꯀꯧꯕ ꯃꯤꯑꯣꯏ ꯑꯃ ꯃꯇꯝ ꯀꯌꯥꯒꯤ ꯃꯃꯥꯡꯒꯤ ꯀꯦꯟꯁꯔ ꯂꯩꯅꯥ ꯅꯥꯗꯨꯅ ꯂꯥꯌꯦꯡꯗꯨꯅ ꯂꯥꯛꯈꯤꯕ ꯃꯍꯥꯛꯀꯤ ꯂꯣꯏꯅꯕꯤ ꯑꯗꯨ ꯊꯥ ꯑꯁꯤꯒꯤ 19ꯗ ꯄ꯭ꯔꯥꯏꯚꯦꯠ ꯍꯣꯁꯄꯤꯇꯥꯜ ꯑꯃꯗ ꯂꯩꯈꯤꯗ꯭ꯔꯕ ꯃꯇꯨꯡ ꯏꯀꯥꯟ ꯀꯥꯟꯅꯗꯅ ꯍꯣꯁꯄꯤꯇꯥꯜ ꯑꯗꯨꯃꯛꯇꯗ ꯃꯁꯥꯃꯛꯀꯤ ꯅꯣꯡꯃꯩꯅ ꯀꯥꯞꯁꯤꯟꯖꯗꯨꯅ ꯁꯤꯖꯈ꯭ꯔꯦ ꯍꯥꯏꯔꯤ꯫